ꯃꯌꯥꯝ ꯁꯑꯣꯝ ꯂꯩꯔꯦ, ꯁꯑꯣꯝ, ꯑꯩꯈꯣꯏꯒꯤ ꯒ꯭ꯔꯤꯖꯂꯤ꯫ ꯁꯑꯣꯝ ꯂꯩꯔꯦ꯫ ꯃꯌꯥꯝ ꯌꯦꯡꯕꯤꯌꯨ, ꯁꯑꯣꯝ꯫ ꯒ꯭ꯔꯤꯖꯂꯤ ꯕꯤꯌꯔ ꯍꯥꯏꯗꯣ ꯁꯤꯅꯤ꯫ ꯃꯌꯥꯝ, ꯉꯁꯤꯗꯤ ꯀꯦꯝꯄꯤꯡꯁꯦ ꯗꯥꯎ ꯌꯥꯝ ꯌꯥꯈ꯭ꯔꯦ꯫ ꯑꯩꯈꯣꯏꯒꯤ ꯁꯑꯣꯝ ꯎꯕ ꯐꯪꯉꯦ꯫ ꯁꯑꯣꯝ ꯃꯆꯥ ꯑꯅꯤꯒ ꯃꯃꯥꯒꯅꯤ꯫ ꯁꯤꯗ ꯂꯩꯔꯤꯕ ꯃꯌꯥꯝꯁꯦ ꯌꯦꯡꯕꯤꯌꯨ꯫ ꯑꯩꯈꯣꯏꯒꯤ ꯃꯤꯁꯤꯡꯁꯦ ꯐꯣꯇꯣ ꯀꯥꯞꯄꯅ ꯀꯥꯞꯄ, ꯒꯥꯔꯤꯗꯒꯤ ꯀꯨꯝꯊꯕꯁꯤꯗꯤ ꯁꯦꯐꯇꯤ ꯑꯣꯏꯗꯦ꯫ ꯑꯗꯨꯗꯨꯅ ꯒꯥꯔꯤ ꯃꯅꯨꯡꯗ ꯑꯗꯨꯝ ꯂꯩꯔꯒ ꯀꯥꯞꯄꯤꯕ꯫ ꯃꯔꯝꯗꯤ ꯃꯥꯒꯤꯗꯤ ꯃꯆꯥ ꯌꯥꯎꯕꯅꯤꯅ ꯌꯥꯝ ꯑꯦꯒ꯭ꯔꯦꯁꯤꯞ ꯑꯣꯏ꯫ ꯃꯣꯏ ꯁꯑꯣꯝꯗ ꯁꯨꯃꯥꯏꯅ ꯃꯃꯥ ꯃꯆꯥ ꯊꯦꯡꯅꯕꯁꯦ ꯌꯥꯝ ꯗꯦꯟꯖꯔꯅꯤ꯫ ꯑꯗꯨꯅ ꯒꯥꯔꯤ ꯃꯅꯨꯡꯗꯒꯤ ꯊꯣꯛꯄꯤꯗꯕ꯫ ꯁꯤꯒꯤ ꯁꯑꯣꯝꯁꯦ ꯒ꯭ꯔꯤꯖꯂꯤꯅꯤ꯫ ꯁꯑꯣꯝꯗ ꯃꯈꯜ ꯑꯍꯨꯝ ꯊꯣꯛꯅ ꯂꯩ ꯀꯦꯅꯥꯗꯥꯗ꯫ ꯑꯃꯅ ꯑꯃꯨꯕ ꯕ꯭ꯂꯦꯛ ꯕꯤꯌꯔ ꯍꯥꯏꯕ ꯑꯃ, ꯁꯤꯅ ꯒ꯭ꯔꯤꯖꯂꯤ, ꯑꯃꯅ ꯄꯣꯂꯔ ꯕꯤꯌꯔ꯫ ꯄꯣꯂꯔ ꯕꯤꯌꯔꯗꯤ ꯁ꯭ꯋꯥꯏꯗ ꯐꯪꯗꯦ꯫ ꯄꯣꯂꯔ ꯕꯤꯌꯔꯗꯤ ꯀꯦꯅꯥꯗꯥꯒꯤ ꯃꯅꯤꯇꯣꯕꯥ ꯍꯥꯏꯅ ꯄ꯭ꯔꯣꯚꯤꯟꯁ ꯑꯃ ꯂꯩ, ꯑꯗꯨꯗ꯫ ꯌꯥꯝ ꯅꯨꯡꯉꯥꯏꯈ꯭ꯔꯦ ꯉꯁꯤꯁꯦ, ꯗꯥꯎ ꯌꯥꯝ ꯌꯥꯈ꯭ꯔꯦ ꯁꯑꯣꯝ ꯎꯕ ꯁꯨꯃꯥꯏꯅ ꯐꯪꯕꯁꯦ꯫ ꯚꯥꯏ, ꯀꯟꯅ ꯀꯦꯃꯦꯔꯥ ꯀꯥꯞꯄꯤ꯫ ꯅꯣꯏ ꯎꯗ꯭ꯔꯕꯣ? ꯊꯧꯒꯠꯂꯛꯑꯣ꯫ ꯑꯩꯈꯣꯏꯗꯤ ꯁꯤꯗ ꯐꯖꯅ ꯎ ꯂꯩꯔꯦ꯫ ꯃꯌꯥꯝꯁꯦ ꯅꯨꯡꯉꯥꯏꯕꯤꯅꯦꯕ ꯇꯧꯔꯤꯁꯦ꯫ ꯍꯥꯏꯋꯦꯗ ꯁꯨꯃꯥꯏꯅ ꯀꯩꯒꯨꯝꯕ ꯁꯥ ꯎꯔꯗꯤ ꯑꯩꯈꯣꯏ ꯒꯥꯔꯤꯗ ꯈꯥꯝꯃꯒ ꯐꯣꯇꯣ ꯀꯥꯞꯄ, ꯑꯗꯨꯒ ꯃꯣꯏꯗ ꯗꯤꯁꯇꯔꯕ ꯇꯧꯕꯤꯗꯕꯀꯣ꯫ ꯍꯣꯏ, ꯃꯅꯤꯡ ꯍꯥꯏꯗꯣꯛꯈ꯭ꯔꯦ ꯃꯥꯏꯁꯦ꯫ ꯑꯩꯈꯣꯏꯒꯤ ꯁꯤꯗꯩ ꯀꯨꯝꯊꯔꯨꯔꯗꯤ ꯑꯦꯇꯦꯛ ꯇꯧꯔꯛꯄ ꯌꯥꯎꯋꯦ, ꯑꯗꯨꯅ ꯁꯨꯃꯥꯏꯅ ꯊꯦꯡꯅꯔꯗꯤ ꯀꯨꯝꯕꯤꯗꯕ, ꯒꯥꯔꯤ ꯃꯅꯨꯡꯗ ꯑꯗꯨꯝ ꯂꯩꯕꯤꯕ꯫ ꯑꯃꯗꯤ, ꯑꯃ ꯃꯥꯡꯈ꯭ꯔꯦ, ꯀꯗꯣꯝ ꯆꯠꯈ꯭ꯔꯦ? ꯃꯆꯥ ꯑꯃꯗꯤ꯫ ꯁꯤꯈ꯭ꯔꯦ꯫ ꯑꯣ, ꯂꯥꯛꯑꯦ, ꯂꯥꯛꯑꯦ, ꯑꯥꯗ ꯂꯩ꯫ ꯌꯥꯔꯦꯍꯦ, ꯑꯩ ꯍꯣꯏ, ꯆꯠꯂꯁꯤꯔꯥ ꯑꯩꯈꯣꯏ? ꯑꯩꯈꯣꯏ ꯍꯧꯖꯤꯛ ꯀꯦꯝꯄꯤꯡ ꯃꯐꯝ ꯌꯧꯔꯦ꯫ ꯍꯧꯖꯤꯛ ꯃꯩ ꯊꯥꯒꯠꯂꯦ꯫ ꯍꯧꯖꯤꯛ ꯃꯩ ꯊꯥꯒꯠꯄ ꯂꯣꯏꯗ ꯉꯥꯏꯔꯤ꯫ ꯁꯣꯝꯗ ꯀꯦꯝ ꯑꯃ ꯁꯥꯔꯤ꯫ ꯑꯁꯤꯅ ꯕꯦꯗꯖꯤꯠ ꯍꯣꯏꯒꯤ ꯀꯦꯝ ꯑꯃ ꯁꯥꯔꯤ ꯁꯣꯝꯗ꯫ ꯑꯩꯈꯣꯏꯒꯤꯅ ꯁꯤꯗ ꯁꯥꯔꯤ꯫ ꯅꯣꯏ ꯀꯦꯝꯄꯤꯡꯁꯤꯕꯨ ꯑꯦꯛꯁꯥꯏꯇꯦꯠ ꯑꯣꯏꯕ꯭ꯔꯣ ꯅꯕꯥꯅꯤ? ꯁꯣꯝꯗ ꯌꯦꯡꯉꯣ꯫ ꯏꯪꯉꯦ, ꯏꯪꯉꯦ꯫ ꯏꯪꯉꯦ? ꯑꯣꯀꯦ꯫ ꯀꯦꯝꯄꯤꯡꯁꯦ, ꯅꯣꯏꯒꯤ ꯀꯦꯝꯄꯤꯡꯁꯦ ꯐꯖꯔꯦ꯫ ꯍꯧꯖꯤꯛ ꯀꯔꯤꯕ ꯁꯤ ꯃꯃꯤꯡꯗꯣ? ꯀꯥꯎꯊꯣꯛꯈ꯭ꯔꯦ꯫ ꯒꯖꯤꯕꯣ ꯈꯜꯂꯤ꯫ ꯁꯤꯁꯤꯅ ꯍꯣꯔꯦꯟ ꯀꯩꯒꯨꯝꯕ ꯀꯥꯡꯒꯨꯝꯕ ꯂꯥꯛꯑꯁꯨ, ꯅꯣꯡ ꯇꯥꯁꯜꯂꯛꯑꯁꯨ, ꯁꯤ ꯃꯅꯨꯡꯁꯤꯗ ꯑꯩꯈꯣꯏ ꯆꯥꯕ ꯌꯥꯔꯦ꯫ ꯑꯗꯨꯝ ꯇꯨꯝꯃꯝꯗꯥꯏ, ꯇꯨꯝꯕꯒꯤꯗꯤ ꯑꯗꯨꯝ ꯀꯔꯤꯝ ꯕꯦꯔꯥ ꯂꯩꯇꯦ ꯅꯣꯡ ꯇꯥꯔꯁꯨ꯫ ꯑꯗꯨꯒ ꯑꯩꯒꯤꯅ ꯃꯩꯁꯦ ꯍꯧꯖꯤꯛ ꯊꯥꯔꯤ꯫ ꯑꯗꯨꯒ ꯁꯤꯅ ꯑꯩꯒꯤꯅꯤ꯫ ꯑꯩꯈꯣꯏꯒꯤ ꯁꯣꯝꯗ ꯂꯩꯔꯦ꯫ ꯁꯣꯝꯗꯁꯨ ꯃꯤ ꯃꯌꯥꯝ ꯂꯥꯛꯑꯦ ꯀꯦꯝꯄꯤꯡꯒꯤ꯫ ꯕꯥꯔꯕꯤꯀ꯭ꯌꯨ ꯍꯧꯔꯦ꯫ ꯃꯌꯥꯝ ꯆꯥꯕ ꯂꯥꯛꯄ ꯌꯥꯅꯤ꯫ ꯎꯆꯦꯛ ꯑꯃꯁꯨ ꯄꯥꯏꯁꯜꯂꯛꯑꯦ꯫ ꯇꯨ, ꯎꯆꯦꯛ ꯑꯃꯁꯤꯗ꯫ ꯎꯆꯦꯛꯁꯦ ꯆꯥꯛ ꯂꯥꯝꯕ ꯃꯥꯜꯂꯦ ꯃꯥ꯫ ꯄꯥꯏꯁꯜꯂꯛꯑꯦ, ꯄꯥꯏꯈ꯭ꯔꯦ꯫ ꯑꯩꯈꯣꯏ ꯍꯟꯗꯛ ꯁꯝꯃꯔꯒꯤ ꯐꯥꯔꯁ ꯀꯦꯝꯄꯤꯡ꯫ ꯍꯜꯂꯣ꯫ ꯍꯥꯏ꯫ ꯑꯩꯈꯣꯏ ꯉꯥꯎꯔꯦꯍꯦ ꯉꯁꯤꯗꯤ꯫ ꯃꯌꯥꯝ ꯋꯥꯔꯧ ꯌꯥꯗꯦ꯫ ꯃꯔꯤꯁꯦ ꯌꯥꯔꯦ꯫ ꯁꯣꯝꯒꯤ ꯃꯔꯤꯁꯦ ꯌꯥꯔꯦ꯫ ꯀꯔꯝꯕ ꯄꯥꯝꯃꯤ ꯍꯥꯏꯔꯣ? ꯁꯣꯝꯒꯤ ꯃꯔꯤ꯫ ꯅꯝꯃꯦ꯫ ꯅꯝꯃꯦ꯫ ꯍꯜꯂꯣ ꯃꯌꯥꯝ, ꯅꯨꯡꯉꯥꯏꯕꯤꯔꯤꯕꯣ? ꯑꯩꯁꯨ ꯀꯦꯝꯄꯤꯡ ꯇꯧꯔꯦ, ꯃꯌꯥꯝꯒꯤ ꯀꯩꯅꯣꯗꯣ ꯌꯥꯎꯕ ꯉꯝꯖꯗ꯭ꯔꯦ꯫ ꯋꯥꯔꯧꯕꯤꯔꯣꯏ꯫ ꯆꯤꯌꯔꯁ꯫ ꯊꯣꯡꯉꯤꯕꯁꯤ ꯑꯣꯛꯅꯤ꯫ ꯊꯣꯡꯉꯤꯕꯁꯦ ꯑꯩꯈꯣꯏꯁꯦ ꯑꯣꯛꯅꯤ꯫ ꯑꯣꯛꯁꯥꯅꯤ꯫ ꯃꯌꯥꯝꯒꯤꯁꯨ ꯌꯥꯎꯔꯦ, ꯑꯩ ꯂꯣꯏ ꯆꯥꯁꯜꯂꯗꯧꯅꯤ ꯉꯁꯤꯗꯤ꯫ ꯃꯌꯥꯝ ꯋꯥꯔꯧꯕ ꯌꯥꯗꯦ, ꯑꯩꯗꯤ ꯑꯦꯊꯂꯦꯇꯤꯛꯅꯤ, ꯑꯗꯨꯕꯨ ꯉꯁꯤꯗꯤ ꯔꯦꯗ ꯋꯥꯏꯟ ꯈꯔ ꯄꯥꯏꯁꯤꯜꯂꯦꯀꯣ꯫ ꯁꯤꯅ ꯆꯥꯛꯂꯣ? ꯃꯥꯅꯦ, ꯃꯥꯅꯦ꯫ ꯁꯤꯅ ꯆꯥꯛꯅꯤ, ꯆꯥꯛ꯫ ꯆꯥꯛꯅꯤ꯫ ꯆꯥꯛꯁꯤ ꯌꯦꯡꯉꯒꯦ ꯃꯨꯜꯂꯕ꯭ꯔꯥ ꯍꯥꯏꯅ꯫ ꯃꯨꯟꯈꯤꯔꯣꯏ꯫ ꯑꯦꯁ! ꯃꯨꯟꯈꯤꯔꯣꯏ꯫ ꯃꯨꯟꯗꯣꯔꯦ, ꯃꯨꯟꯗꯣꯔꯦ, ꯈꯔ ꯋꯥꯠꯂꯦ꯫ ꯑꯣꯀꯦ꯫ ꯑꯣꯛꯁꯦ ꯑꯩꯈꯣꯏ ꯊꯣꯡꯕ ꯍꯧꯔꯛꯄꯗ ꯉꯥꯏꯔꯤ꯫ ꯑꯩꯈꯣꯏ ꯌꯦꯟ ꯆꯥꯕ ꯂꯣꯏꯈ꯭ꯔꯦ꯫ ꯌꯦꯟꯗꯣ ꯑꯗꯨꯗꯨꯅ ꯑꯣꯛ ꯑꯃꯨꯛ ꯊꯣꯡꯒꯠꯂꯕ ꯉꯁꯤꯒꯤꯁꯦ꯫ ꯑꯁ, ꯑꯩꯈꯣꯏ ꯑꯣꯛꯁꯦ ꯃꯨꯟꯗꯣꯔꯦ꯫ ꯑꯁ, ꯍꯥꯎꯔꯦ꯫ ꯑꯩ ꯍꯧꯖꯤꯛ ꯈꯤꯇꯪ ꯋꯥꯠꯂꯤ ꯑꯩ ꯃꯍꯥꯎ ꯇꯦꯁ ꯇꯧꯕꯗ꯫ ꯑꯩꯈꯣꯏ ꯍꯦꯔꯣꯏꯅꯤ ꯆꯪꯈ꯭ꯔꯦ ꯇꯨꯝꯕ꯫ ꯑꯁ, ꯑꯣꯛꯁꯦ ꯃꯨꯟꯗꯣꯔꯦ꯫ ꯑꯩꯈꯣꯏ ꯍꯧꯖꯤꯛ ꯑꯃꯗꯨꯁꯨ ꯖꯒꯣꯏꯕꯨ ꯁꯥꯒꯠꯀꯦ ꯇꯧꯔꯤ꯫ ꯑꯁ, ꯐꯖꯅ꯫ ꯂꯥꯔꯥ, ꯍꯥ, ꯂꯥꯔꯥ꯫ ꯃꯥꯅꯦ꯫ लाल दुपट्टा उड़ गया रे हवा के झोंके से, मुझको पिया ने ठोक लिया, हाय रे धोखे से। मना के मुझे दिल देगा वो, मना के मेरी जान लेगा वो। ꯑꯗꯨꯗ ꯑꯩ ꯈꯪꯗꯦ ꯍꯥꯏ꯫ ꯑꯩꯈꯣꯏ ꯍꯦꯔꯣꯏꯅꯤ ꯇꯨꯝꯈ꯭ꯔꯦ, ꯃꯥ ꯇꯦꯟꯇ ꯆꯪꯈ꯭ꯔꯦ꯫ ꯑꯩꯈꯣꯏ